ꯑꯥꯀꯥꯁꯕꯥꯅꯤ ꯏꯝꯐꯥꯜ, ꯃꯥꯏꯕꯝ ꯗꯤꯖꯃꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯂꯥꯟꯃꯤꯒꯤ ꯅꯨꯃꯤꯠꯀ ꯃꯔꯤ ꯂꯩꯅꯅ Chief of Army Staff Commendation 2026ꯀꯤꯗꯃꯛ ꯄꯔꯁꯅꯦꯜ 747ꯇ ꯃꯅꯥ ꯄꯤꯅꯕ ꯂꯥꯎꯊꯣꯛꯈ꯭ꯔꯦ꯫ ꯃꯅꯤꯄꯨꯔ ꯁ꯭ꯇꯥꯐ ꯁꯦꯂꯦꯛꯁꯟ ꯀꯃꯤꯁꯟꯒꯤ ꯆꯦꯌꯔꯄꯔꯁꯟ ꯇꯤ ꯔꯟꯖꯤꯠꯅ ꯍꯥꯏꯔꯤ, ꯃꯅꯤꯄꯨꯔꯗ ꯑꯍꯥꯟꯕ ꯑꯣꯏꯅ ꯄꯔꯤꯈꯥ ꯄꯥꯡꯊꯣꯛꯄ ꯃꯇꯝꯗ ꯀꯝꯄ꯭ꯌꯨꯇꯔ ꯕꯦꯁ ꯇꯦꯁꯇꯤꯡ ꯃꯣꯗꯇ ꯄꯥꯡꯊꯣꯛꯅꯕ ꯊꯧꯔꯥꯡ ꯇꯧꯔꯦ꯫ ꯚꯥꯔꯠꯅ ꯌꯨꯝꯕꯨ ꯑꯣꯏꯗꯨꯅ ꯖꯅꯋꯥꯔꯤ 21ꯗꯒꯤ 23 ꯐꯥꯎꯕ ꯅꯩ ꯗꯤꯜꯂꯤꯗ The India International Conference on Democracy and Election Management ꯍꯥꯏꯕꯁꯤꯒꯤ ꯃꯇꯥꯡꯗ ꯃꯤꯐꯝ ꯑꯃ ꯄꯥꯡꯊꯣꯛꯀꯗꯧꯔꯤ꯫ ꯚꯤꯂꯦꯖ ꯗꯤꯐꯦꯟꯁ ꯐꯣꯔꯁ, VDF ꯄꯔꯁꯅꯦꯜꯁꯤꯡꯒꯤ ꯊꯥꯒꯤ ꯔꯤꯃ꯭ꯌꯨꯅꯔꯦꯁꯟ ꯂꯨꯄꯥ 14,400ꯗ ꯍꯦꯟꯒꯠꯂꯦ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯁꯔꯀꯥꯔꯅ ꯂꯩꯕꯥꯛ ꯑꯁꯤꯒꯤ ꯃꯤꯄꯨꯝ ꯈꯨꯗꯤꯡꯃꯛꯀꯤ ꯌꯥꯏꯐꯅꯕ ꯊꯧꯔꯥꯡ ꯀꯌꯥ ꯃꯤꯆꯪ ꯃꯤꯈꯥꯏ ꯅꯥꯏꯗꯅ ꯄꯥꯏꯈꯠꯂꯤ꯫ ꯂꯥꯟꯃꯤꯒꯤ ꯅꯨꯃꯤꯠꯀ ꯃꯔꯤ ꯂꯩꯅꯅ Chief of Army Staff Commendation 2026ꯀꯤꯗꯃꯛ ꯄꯔꯁꯅꯦꯜ 747ꯇ ꯃꯅꯥ ꯄꯤꯅꯕ ꯂꯥꯎꯊꯣꯛꯈ꯭ꯔꯦ꯫ ꯉꯁꯤ ꯂꯥꯟꯃꯤꯒꯤ ꯅꯨꯃꯤꯠꯀ ꯃꯔꯤ ꯂꯩꯅꯅ ꯂꯥꯎꯊꯣꯛꯈꯤꯕ ꯀꯃꯦꯟꯗꯦꯁꯟ ꯑꯦꯋꯥꯔꯗ ꯐꯪꯒꯗꯕꯁꯤꯡꯒꯤ ꯃꯅꯨꯡꯗ ꯃꯅꯤꯄꯨꯔꯒꯤ ꯇꯔꯨꯛꯁꯨꯕ IRBꯒꯤ ꯀꯃꯥꯟꯗꯦꯟ ꯑꯃꯁꯨꯡ ꯁ꯭ꯄꯦꯁꯤꯌꯦꯜ ꯀꯃꯥꯟꯗꯣ ꯌꯨꯅꯤꯠꯀꯤ SP doctor Sarangthem Ibomcha ꯁꯤꯡ ꯄꯨꯂꯤꯁꯀꯤ ꯒ꯭ꯔꯨꯞꯇ ꯌꯥꯎꯔꯦ꯫ ꯍꯟꯗꯛ ꯑꯦꯋꯥꯔꯗ ꯄꯤꯔꯒꯅꯤ ꯍꯥꯏꯅ ꯂꯥꯎꯊꯣꯛꯈꯤꯕ ꯑꯁꯥꯝ ꯔꯥꯏꯐꯜꯁꯀꯤ ꯖꯋꯥꯟ 23ꯒꯤ ꯃꯅꯨꯡꯗ ꯃꯅꯤꯄꯨꯔꯗꯒꯤ ꯍꯦꯃꯥꯝ ꯔꯤꯁꯥꯟꯇ ꯁꯤꯡ, ꯂꯥꯏꯁ꯭ꯔꯝ ꯄ꯭ꯔꯦꯝꯖꯤꯠ ꯁꯤꯡ, ꯌꯨꯝꯅꯥꯝ ꯑꯥꯔꯖꯨꯟ ꯁꯤꯡ, ꯎꯔꯤꯈꯤꯝꯕꯝ ꯔꯣꯕꯥꯔꯠ ꯁꯤꯡꯅꯆꯤꯡꯕ ꯌꯥꯎꯔꯤ꯫ ꯑꯃꯔꯣꯝꯗ, 78ꯁꯨꯕ ꯂꯥꯟꯃꯤꯁꯤꯡꯒꯤ ꯅꯨꯃꯤꯠꯀ ꯃꯔꯤ ꯂꯩꯅꯅ ꯉꯁꯤ ꯑꯁꯥꯝ ꯔꯥꯏꯐꯜꯁꯅ ꯇꯣꯉꯥꯟ ꯇꯣꯉꯥꯟꯕ ꯊꯧꯔꯝ ꯀꯌꯥ ꯄꯥꯡꯊꯣꯛꯈ꯭ꯔꯦ꯫ ꯊꯧꯔꯝꯁꯤꯡꯒꯤ ꯃꯅꯨꯡꯗ ꯀꯥꯡꯄꯣꯛꯄꯤ ꯖꯤꯂꯥꯒꯤ ꯁꯖꯥꯜ ꯀꯨꯀꯤ ꯚꯤꯂꯦꯖꯗ ꯗꯤ ꯗꯦ ꯋꯤꯠ ꯀꯝꯄꯅꯤ ꯀꯃꯥꯟꯗꯔꯒꯤ ꯃꯈꯥꯗ ꯃꯣꯇꯤꯚꯦꯁꯅꯦꯜ ꯂꯦꯛꯆꯔ ꯑꯃ ꯄꯥꯡꯊꯣꯛꯈꯤ꯫ ꯃꯗꯨꯗ ꯑꯉꯥꯡ 80 ꯍꯦꯟꯕꯗ ꯀꯦꯔꯤꯌꯔ ꯀꯥꯎꯟꯁꯦꯂꯤꯡ ꯑꯃꯁꯨꯡ ꯒꯥꯏꯗꯦꯟꯁ ꯂꯦꯛꯆꯔ ꯄꯤꯈꯤ꯫ ꯑꯃꯔꯣꯝꯗ, ꯅꯨꯃꯤꯠ ꯑꯁꯤꯒ ꯃꯔꯤ ꯂꯩꯅꯅ ꯑꯁꯥꯝ ꯔꯥꯏꯐꯜꯁꯅ ꯔꯦꯗ ꯀ꯭ꯔꯣꯁ ꯁꯣꯁꯥꯏꯇꯤꯒ ꯈꯨꯠꯁꯝꯅꯗꯨꯅ ꯀꯩꯊꯦꯜꯃꯥꯟꯕꯤ ꯒꯦꯔꯤꯖꯟꯗ ꯐꯥꯔꯁ ꯑꯦꯗ ꯑꯃꯁꯨꯡ CPI awareness lecture ꯑꯃ ꯄꯥꯡꯊꯣꯛꯈꯤ꯫ ꯃꯁꯤꯒ ꯂꯣꯏꯅꯅ ꯎꯈ꯭ꯔꯨꯜ ꯖꯤꯂꯥꯒꯤ ꯀꯆꯥꯏ ꯚꯤꯂꯦꯖꯗ ꯂꯩꯕ ꯑꯜꯐꯥ ꯁ꯭ꯀꯨꯜꯗ ꯀꯦꯔꯤꯌꯔꯒ ꯃꯔꯤ ꯂꯩꯅꯕ ꯂꯦꯛꯆꯔ ꯑꯃꯁꯨ ꯁꯤꯟꯈꯤ꯫ ꯃꯅꯤꯄꯨꯔ ꯁ꯭ꯇꯥꯐ ꯁꯦꯂꯦꯛꯁꯟ ꯀꯃꯤꯁꯟꯒꯤ ꯆꯦꯌꯔꯄꯔꯁꯟ ꯇꯤ ꯔꯟꯖꯤꯠꯅ ꯍꯥꯏꯔꯤ, ꯃꯅꯤꯄꯨꯔꯗ ꯑꯍꯥꯟꯕ ꯑꯣꯏꯅ ꯄꯔꯤꯈ꯭ꯌꯥ ꯄꯥꯡꯊꯣꯛꯄ ꯃꯇꯝꯗ ꯀꯝꯄ꯭ꯌꯨꯇꯔ ꯕꯦꯁ ꯇꯦꯁꯇꯤꯡ, CBT ꯃꯣꯗꯇ ꯄꯥꯡꯊꯣꯛꯅꯕ ꯊꯧꯔꯥꯡ ꯇꯧꯔꯦ꯫ ꯂꯝꯐꯦꯜꯄꯥꯠ ꯏꯝꯐꯥꯜꯒꯤ DC office ꯀꯝꯄ꯭ꯂꯦꯛꯁꯇ ꯂꯩꯕ ꯀꯃꯤꯁꯟꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯆꯦꯌꯔꯄꯔꯁꯟ ꯍꯥꯏ, ꯑꯍꯥꯟꯕ ꯑꯣꯏꯅ ꯁ꯭ꯇꯥꯐ ꯁꯦꯂꯦꯛꯁꯟ ꯀꯃꯤꯁꯟꯅ ꯃꯜꯇꯤ ꯇꯥꯁꯀꯤꯡ ꯁ꯭ꯇꯥꯐ 10 ꯔꯤꯒꯨꯂꯔ ꯄꯣꯁ ꯑꯣꯏꯅ ꯂꯧꯒꯗꯧꯔꯤꯕ ꯑꯁꯤ ꯀꯝꯄ꯭ꯌꯨꯇꯔ ꯕꯦꯁ ꯇꯦꯁꯇꯤꯡ ꯃꯣꯗꯇ ꯄꯥꯡꯊꯣꯛꯀꯅꯤ꯫ CBT ꯃꯣꯗꯇ ꯄꯥꯡꯊꯣꯛꯄꯅ ꯄꯔꯤꯈ꯭ꯌꯥ ꯑꯁꯤꯕꯨ ꯅꯤꯇꯤ ꯅꯤꯌꯣꯝ ꯆꯨꯝꯅ ꯑꯔꯥꯟ ꯑꯍꯨꯏ ꯌꯥꯎꯗꯅ ꯃꯅꯨꯡ ꯃꯄꯥꯟ ꯐꯥꯎꯅ ꯎꯕ ꯃꯑꯣꯡꯗ ꯄꯥꯡꯊꯣꯛꯄ ꯉꯝꯒꯅꯤ꯫ ꯃꯍꯥꯛꯅ ꯍꯥꯏ, ꯃꯅꯤꯄꯨꯔꯗ ꯄꯔꯤꯈ꯭ꯌꯥ ꯄꯥꯡꯊꯣꯛꯄ ꯃꯇꯝꯗ ꯁꯦꯟꯖꯥ ꯊꯨꯝꯖꯥꯒꯤ ꯋꯥꯐꯝꯁꯤꯡ ꯍꯦꯛ ꯍꯦꯛ ꯂꯥꯛꯂꯤꯕ ꯑꯁꯤ ꯁ꯭ꯇꯥꯐ ꯁꯦꯂꯦꯛꯁꯟ ꯀꯃꯤꯁꯟꯅ ꯂꯧꯒꯗꯧꯔꯤꯕ ꯒ꯭ꯔꯨꯞ C ꯑꯃꯁꯨꯡ ꯒ꯭ꯔꯨꯞ Dꯒꯤ ꯄꯔꯤꯈ꯭ꯌꯥꯁꯤꯡꯗ CBT ꯃꯣꯗꯇ ꯄꯥꯡꯊꯣꯛꯂꯕꯗꯤ ꯃꯁꯤꯒꯤ ꯋꯥꯐꯝ ꯂꯩꯔꯔꯣꯏ꯫ ꯁ꯭ꯔꯤ ꯔꯟꯖꯤꯠꯅ ꯍꯥꯏ, ꯃꯅꯤꯄꯨꯔ ꯁ꯭ꯇꯥꯐ ꯁꯦꯂꯦꯛꯁꯟ ꯀꯃꯤꯁꯟ ꯑꯁꯤ ꯅꯧꯅ ꯂꯤꯡꯈꯠꯄꯗ ꯉꯥꯏꯔꯤꯕꯅ ꯃꯁꯤꯒꯤ ꯃꯇꯤꯛ ꯆꯥꯕ ꯁ꯭ꯇꯥꯐ ꯑꯃꯗꯤ ꯏꯟꯐ꯭ꯔꯥꯁ꯭ꯇ꯭ꯔꯛꯆꯔ ꯂꯩꯇꯕꯅ ꯈꯨꯗꯣꯡꯆꯥꯗꯕ ꯀꯌꯥꯃꯔꯨꯝ ꯃꯥꯌꯣꯛꯅꯔꯤ꯫ ꯃꯍꯥꯛꯅ ꯍꯥꯏ, ꯃꯤꯌꯥꯝꯅ ꯄꯔꯤꯈ꯭ꯌꯥ ꯑꯁꯤ ꯀꯃꯤꯁꯟꯒꯤ ꯋꯦꯕꯁꯥꯏꯠ www.manipursssc.mn.gov.inꯗ ꯆꯪꯗꯨꯅ ꯑꯣꯟꯂꯥꯏꯟꯒꯤ ꯈꯨꯠꯊꯥꯡꯗ ꯐꯣꯔꯝ ꯊꯥꯖꯤꯟꯕ ꯌꯥꯔꯒꯅꯤ꯫ ꯁ꯭ꯔꯤ ꯔꯟꯖꯤꯠꯅ ꯍꯥꯏ꯫ ꯀꯃꯤꯁꯟ ꯁꯦꯝꯃꯛꯏꯁꯦ just to centralize and streamline the recruitment systemꯁꯦ ꯇꯧꯅꯕ ꯑꯩꯈꯣꯏ ꯍꯣꯠꯅꯔꯛꯄꯅꯤ꯫ ꯑꯗꯨꯒ ꯍꯥꯏꯔꯤꯕ ꯁꯤ ꯑꯩꯈꯣꯏꯒꯤ key feature of this reformꯁꯤ is the recruitment examinationꯁꯦ ꯑꯩꯈꯣꯏ ꯀꯝꯄ꯭ꯌꯨꯇꯔ ꯕꯦꯁ ꯇꯦꯁ ꯑꯅ CBT ꯃꯣꯗꯁꯦ ꯑꯩꯈꯣꯏ ꯁꯤꯗ ꯇꯧꯅꯕꯅ ꯁꯤꯒꯤ CBT introduce ꯇꯧꯗꯣꯔꯤꯁꯦ ꯑꯩꯈꯣꯏ is a major shift towards modern technology driven recruitmentꯁꯤꯗ ꯑꯩꯈꯣꯏ ꯂꯥꯛꯆꯕꯅꯤ꯫ ꯑꯗꯨꯒ ꯁꯤꯅ ꯇ꯭ꯔꯥꯟꯁꯄꯦꯔꯦꯟꯁꯤ ꯍꯦꯟꯅ ꯑꯣꯏꯍꯟꯒꯗꯕ, ꯏꯐꯤꯁꯤꯌꯦꯟꯁꯤ, ꯀ꯭ꯔꯦꯗꯤꯕꯤꯂꯤꯇꯤ, ꯁꯦꯀ꯭ꯌꯨꯔ ꯑꯣꯏꯒꯗꯧꯕ, ꯑꯗꯨꯝꯕ ꯃꯌꯥꯝꯗꯨꯒꯤ ꯃꯇꯨꯡ ꯏꯟꯅ ꯑꯩꯈꯣꯏꯅ CBTꯁꯦ ꯀꯩꯅꯣ ꯇꯧꯔꯛꯄꯅꯤ꯫ ꯍꯥꯟꯅꯒꯤ ꯃꯅꯤꯄꯨꯔ ꯕꯤꯙꯥꯟ ꯁꯚꯥꯒꯤ ꯎꯄ ꯑꯙ꯭ꯌꯛꯁ ꯑꯃꯁꯨꯡ ꯍꯛꯁꯦꯜꯒꯤ ꯔꯥꯖ꯭ꯌ ꯃꯟꯇ꯭ꯔꯤ ꯍꯦꯅꯥꯝ ꯂꯧꯈꯣꯟ ꯁꯤꯡ ꯉꯔꯥꯡ ꯑꯍꯤꯡ ꯃꯁꯥꯒꯤ ꯃꯌꯨꯝ ꯐꯣꯏꯖꯤꯡ ꯑꯋꯥꯡ ꯂꯩꯀꯥꯏꯗ ꯂꯩꯈꯤꯗ꯭ꯔꯦ꯫ ꯃꯁꯥꯒꯤ ꯆꯍꯤ 94 ꯁꯨꯈ꯭ꯔꯦ꯫ ꯍꯦꯅꯥꯝ ꯂꯧꯈꯣꯟ ꯁꯤꯡ ꯑꯍꯥꯟꯕ ꯑꯣꯏꯅ 1980ꯗ ꯀꯣꯡꯒ꯭ꯔꯦꯁ ꯇꯤꯀꯦꯠꯇ ꯀꯣꯟꯊꯧꯖꯝ ꯕꯤꯙꯥꯟ ꯁꯚꯥ ꯀꯦꯟꯗ꯭ꯔꯗꯒꯤ ꯚꯣꯠ ꯀꯥꯗꯨꯅ ꯃꯅꯤꯄꯨꯔ ꯕꯤꯙꯥꯟ ꯁꯚꯥꯒꯤ ꯎꯄ ꯑꯙ꯭ꯌꯛꯁ ꯑꯣꯏꯔꯝꯃꯤ꯫ ꯏꯪ 1984ꯗ ꯀꯣꯡꯒ꯭ꯔꯦꯁ ꯇꯤꯀꯦꯠꯇ ꯑꯃꯨꯛ ꯍꯟꯅ ꯃꯥꯏ ꯄꯥꯛꯇꯨꯅ ꯍꯛꯁꯦꯜꯒꯤ ꯔꯥꯖ꯭ꯌ ꯃꯟꯇ꯭ꯔꯤ ꯑꯣꯏꯔꯝꯃꯤ꯫ ꯏꯪ 1995ꯗ ꯀꯣꯡꯒ꯭ꯔꯦꯁ ꯇꯤꯀꯦꯠꯇ ꯃꯤꯈꯜ ꯃꯥꯏ ꯄꯥꯛꯇꯨꯅ ꯏꯗꯨꯀꯦꯁꯟ ꯑꯦꯁ, ꯚꯦꯇꯦꯔꯤꯅꯔꯤ ꯑꯃꯁꯨꯡ ꯑꯦꯅꯤꯃꯦꯜ ꯍꯁꯕꯦꯟꯗꯔꯤ ꯃꯟꯇ꯭ꯔꯤ ꯑꯣꯏꯔꯝꯃꯤ꯫ ꯏꯪ 2002ꯗ ꯃꯅꯤꯄꯨꯔ ꯁ꯭ꯇꯦꯠ ꯀꯣꯡꯒ꯭ꯔꯦꯁ ꯄꯥꯔꯇꯤꯒꯤ ꯇꯤꯀꯦꯠꯇ ꯃꯥꯏ ꯄꯥꯛꯇꯨꯅ ꯐꯥꯏꯅꯥꯟꯁ, ꯑꯦꯛꯁꯥꯏꯖ ꯑꯃꯁꯨꯡ ꯇꯦꯛꯁꯦꯁꯟ ꯃꯟꯇ꯭ꯔꯤ ꯑꯣꯏꯔꯝꯃꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯚꯥꯔꯠꯅ ꯌꯨꯝꯕꯨ ꯑꯣꯏꯗꯨꯅ ꯖꯅꯋꯥꯔꯤ 21ꯗꯒꯤ 23 ꯐꯥꯎꯕ ꯅꯩ ꯗꯤꯜꯂꯤꯗ The India International Conference on Democracy and Election Management ꯍꯥꯏꯕꯁꯤꯒꯤ ꯃꯇꯥꯡꯗ ꯃꯤꯐꯝ ꯑꯃ ꯄꯥꯡꯊꯣꯛꯀꯗꯧꯔꯤ꯫ ꯏꯝꯐꯥꯜꯒꯤ ꯂꯝꯐꯦꯜꯄꯥꯠꯇ ꯂꯩꯕ ꯆꯤꯐ ꯏꯂꯦꯛꯇꯣꯔꯦꯜ ꯑꯣꯐꯤꯁꯥꯔꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯖꯣꯏꯟꯠ CEO ꯂꯣꯀꯦꯁꯣꯔ ꯕ꯭ꯔꯍ꯭ꯃꯆꯥꯔꯤ ꯃꯌꯨꯝꯅ ꯍꯥꯏ, ꯅꯨꯃꯤꯠ 3ꯅꯤ ꯆꯠꯊꯒꯗꯕ ꯃꯤꯐꯝ ꯑꯁꯤꯗ ꯔꯥꯖ꯭ꯌ ꯑꯃꯁꯨꯡ ꯌꯨꯅꯤꯌꯟ ꯇꯦꯔꯤꯇꯣꯔꯤ 36ꯀꯤ ꯃꯊꯛꯇ ꯃꯅꯤꯄꯨꯔꯒꯤ CEOꯅ ꯂꯨꯆꯤꯡꯕ ꯄꯨꯟꯅ ꯃꯤꯑꯣꯏ ꯃꯔꯤꯒꯤ ꯑꯣꯏꯕ ꯃꯅꯤꯄꯨꯔꯒꯤ ꯇꯤꯝ ꯑꯃꯅ ꯁꯔꯨꯛ ꯌꯥꯒꯅꯤ꯫ ꯃꯤꯐꯝ ꯑꯁꯤꯒ ꯃꯔꯤ ꯂꯩꯅꯅ ꯔꯥꯖ꯭ꯌ ꯈꯨꯗꯤꯡꯃꯛꯀꯤ ꯇꯣꯉꯥꯟ ꯇꯣꯉꯥꯟꯕ ꯍꯤꯔꯝ ꯑꯃꯃꯝ ꯄꯤꯔꯤ꯫ ꯃꯅꯤꯄꯨꯔꯒꯤ ꯑꯣꯏꯅ Ease of Political Participation in Voter Registration ꯍꯥꯏꯕꯁꯤꯅꯤ꯫ ꯃꯁꯤꯒ ꯃꯔꯤ ꯂꯩꯅꯅ CEO ꯃꯅꯤꯄꯨꯔꯅ DM university, Manipur university ꯑꯃꯁꯨꯡ ꯍꯥꯏ ꯀꯣꯔꯠꯇꯒꯤ ꯁ꯭ꯀꯣꯂꯥꯔ ꯑꯍꯨꯝ ꯈꯟꯒꯠꯂꯦ꯫ ꯃꯈꯣꯏ ꯑꯁꯤꯅ ꯁꯦꯃꯤꯅꯥꯔꯅꯆꯤꯡꯕ ꯄꯥꯡꯊꯣꯛꯇꯨꯅ ꯔꯤꯄꯣꯔꯠ ꯑꯃ ꯁꯦꯝꯂꯕ ꯃꯇꯨꯡ ꯃꯤꯐꯝ ꯑꯁꯤꯗ ꯄꯨꯊꯣꯛꯀꯅꯤ꯫ ꯑꯇꯩ ꯔꯥꯖ꯭ꯌꯁꯤꯡꯒ ꯂꯣꯏꯅꯅ ꯄꯤꯈꯠꯂꯛꯄ ꯔꯤꯄꯣꯔꯠꯁꯤꯡ ꯑꯁꯤ ꯑꯦꯀꯥꯗꯃꯤꯛ ꯑꯃꯁꯨꯡ ꯑꯇꯩ ꯍꯤꯔꯝꯁꯤꯡꯗ ꯁꯤꯖꯤꯟꯅꯅꯕ ꯆꯦꯐꯣꯡ ꯑꯣꯏꯅ ꯐꯣꯡꯒꯅꯤ꯫ ꯃꯍꯥꯛꯅ ꯍꯥꯏ꯫ ꯍꯥꯏꯔꯤꯕ ꯀꯟꯐꯔꯦꯟꯁꯁꯤꯗ ꯗꯦꯃꯣꯀ꯭ꯔꯦꯁꯤ ꯆꯠꯄ ꯂꯩꯕꯥꯛꯁꯤꯡ ꯑꯃꯁꯨꯡ ꯗꯦꯃꯣꯀ꯭ꯔꯦꯁꯤꯒ ꯃꯔꯤ ꯂꯩꯅꯅ ꯊꯕꯛ ꯇꯧꯕ ꯃꯤꯑꯣꯏꯁꯤꯡ ꯍꯥꯏꯔꯤꯕ ꯀꯟꯐꯔꯦꯟꯁ ꯑꯁꯤꯗ ꯌꯥꯎꯒꯅꯤ꯫ ꯀꯟꯐꯔꯦꯟꯁ ꯑꯁꯤ ꯄꯥꯡꯊꯣꯛꯅꯕꯒꯤꯗꯃꯛꯇ ꯀꯃꯤꯁꯟꯅ IIIDMꯒꯤ ꯑꯦꯁꯤꯁꯇꯦꯟꯁ ꯂꯧꯔꯕ ꯃꯇꯨꯡꯗ ꯁ꯭ꯇꯦꯠꯁꯤꯡꯗ ꯊꯤꯝ ꯑꯃꯃꯝ ꯑꯦꯁꯥꯏꯟ ꯇꯧꯋꯦꯕ꯫ ꯑꯩꯈꯣꯏꯒꯤ ꯁ꯭ꯇꯦꯠꯇ ꯇꯥꯔꯤꯕ ꯊꯤꯝꯁꯤ Ease of Political Participation in Voter Registration꯫ ꯑꯗꯨꯅ ꯑꯩꯈꯣꯏꯅ ꯍꯥꯏꯔꯤꯕ ꯊꯤꯝꯁꯤꯗ ꯁꯦꯁꯟ ꯑꯃ ꯀꯟꯗꯛ ꯇꯧꯒꯅꯤ꯫ ꯑꯅꯤꯁꯨꯕꯗ, ꯄ꯭ꯔꯦꯛꯇꯤꯁ ꯇꯧꯅꯔꯤꯕꯁꯤꯗ ꯕꯦꯁ ꯄ꯭ꯔꯦꯛꯇꯤꯁꯦꯁꯁꯤꯡꯁꯤ ꯑꯥꯏꯗꯦꯟꯇꯤꯐꯥꯏ ꯇꯧꯕꯁꯤꯅꯤ ꯑꯩꯈꯣꯏꯒꯤ ꯊꯕꯛꯁꯤ꯫ ꯑꯗꯨꯅ ꯁꯤꯒꯤ Global Best Practices in the theme of Ease of Political Participation in Voter Registrationꯁꯦ ꯁꯤꯗ ꯔꯤꯄꯣꯔꯠꯁꯦ ꯁꯕꯃꯤꯠ ꯇꯧꯗꯣꯏꯅꯤ꯫ ꯚꯤꯂꯦꯖ ꯗꯤꯐꯦꯟꯁ ꯐꯣꯔꯁ, VDF ꯄꯔꯁꯅꯦꯜꯁꯤꯡꯒꯤ ꯊꯥꯒꯤ ꯔꯤꯃꯨꯅꯔꯦꯁꯟ ꯂꯨꯄꯥ 14,400ꯗ ꯍꯦꯟꯒꯠꯈ꯭ꯔꯦ꯫ ꯔꯥꯖ꯭ꯌꯒꯤ ꯍꯣꯝ ꯕꯤꯚꯥꯒꯀꯤ ꯖꯣꯏꯟꯠ ꯁꯦꯀ꯭ꯔꯦꯇꯔꯤ ꯗꯥꯛꯇꯔ ꯃꯌꯦꯡꯕꯝ ꯕꯦꯇꯣꯅ ꯊꯣꯛꯄ ꯆꯦꯔꯣꯜ ꯑꯃꯗ ꯍꯥꯏ, ꯍꯦꯟꯒꯠꯂꯤꯕ ꯁꯦꯟꯐꯝ ꯑꯁꯤ ꯆꯍꯤ ꯑꯁꯤꯒꯤ ꯖꯅꯋꯥꯔꯤ 1ꯗꯒꯤ ꯆꯠꯅꯕ ꯍꯧꯒꯅꯤ꯫ ꯂꯣꯏꯅꯅ ꯆꯍꯤ ꯈꯨꯗꯤꯡꯒꯤ ꯏꯟꯀ꯭ꯔꯤꯃꯦꯟꯠ ꯑꯣꯏꯅ VDF personnel ꯑꯃꯃꯝꯗ ꯂꯨꯄꯥ 500 500ꯁꯨ ꯍꯥꯞꯀꯅꯤ꯫ 77ꯁꯨꯕ ꯒꯅꯇꯟꯇ꯭ꯔ ꯗꯤꯕꯁ ꯄꯥꯂꯟ ꯊꯧꯔꯝꯒ ꯃꯔꯤ ꯂꯩꯅꯅ ꯗꯤꯁꯇ꯭ꯔꯤꯛ ꯑꯦꯗꯃꯤꯅꯤꯁꯇ꯭ꯔꯦꯁꯟ ꯀꯥꯡꯄꯣꯛꯄꯤꯅ ꯖꯤꯂꯥ ꯊꯥꯛꯀꯤ ꯑꯣꯐꯤꯁꯤꯌꯦꯜꯁꯤꯡꯒ ꯃꯤꯐꯝ ꯑꯃ DC ꯑꯣꯐꯤꯁꯀꯤ ꯀꯟꯐꯔꯦꯟꯁ ꯍꯣꯜꯗ ꯄꯥꯡꯊꯣꯛꯈ꯭ꯔꯦ꯫ DC Mahesh ꯆꯧꯙꯨꯔꯤꯅ ꯁꯚꯥꯄꯇꯤ ꯑꯣꯏꯗꯨꯅ ꯄꯥꯡꯊꯣꯛꯈꯤꯕ ꯃꯤꯐꯝ ꯑꯗꯨꯗ ꯖꯤꯂꯥ ꯑꯁꯤꯒꯤ ꯕ꯭ꯔꯤꯒꯦꯗꯤꯌꯔ ꯊꯣꯃꯥꯁ ꯒ꯭ꯔꯥꯎꯟꯗ ꯄꯥꯡꯊꯣꯛꯀꯗꯧꯔꯤꯕ ꯒꯅꯇꯟꯇ꯭ꯔ ꯗꯤꯕꯁ ꯄꯥꯂꯟ ꯊꯧꯔꯝꯒꯤ ꯁꯦꯝ ꯁꯥꯔꯤꯕꯁꯤꯡ, ꯇꯣꯉꯥꯟ ꯇꯣꯉꯥꯟꯕ ꯕꯤꯚꯥꯒꯁꯤꯡꯅ ꯂꯧꯒꯗꯕ ꯊꯧꯗꯥꯡꯒꯤ ꯃꯇꯥꯡꯗ ꯀꯨꯞꯅ ꯈꯟꯅꯈꯤ꯫ ꯖꯤꯔꯤꯕꯥꯝꯗꯁꯨ ꯒꯅꯇꯟꯇ꯭ꯔ ꯗꯤꯕꯁ ꯄꯥꯂꯟꯒꯤ ꯃꯥꯡꯑꯣꯏꯅꯅ ꯖꯤꯂꯥ ꯑꯁꯤꯒꯤ ꯗꯤꯄꯨꯇꯤ ꯀꯃꯤꯁꯅꯔꯒꯤ ꯑꯣꯐꯤꯁꯀꯤ ꯀꯟꯐꯔꯦꯟꯁ ꯍꯣꯜꯗ ꯃꯤꯐꯝ ꯑꯃ ꯄꯥꯡꯊꯣꯛꯈ꯭ꯔꯦ꯫ ꯖꯤꯂꯥ ꯑꯁꯤꯒꯤ ꯗꯤꯄꯨꯇꯤ ꯀꯃꯤꯁꯅꯔ ꯀ꯭ꯔꯤꯁꯅ ꯀꯨꯃꯥꯔꯅ ꯁꯚꯥꯄꯇꯤ ꯑꯣꯏꯗꯨꯅ ꯄꯥꯡꯊꯣꯛꯈꯤꯕ ꯃꯤꯐꯝ ꯑꯗꯨꯗ ꯍꯟꯗꯛ ꯄꯥꯡꯊꯣꯛꯀꯗꯧꯔꯤꯕ ꯒꯅꯇꯟꯇ꯭ꯔ ꯗꯤꯕꯁ ꯊꯧꯔꯝ ꯃꯄꯨꯡ ꯐꯥꯅ ꯄꯥꯡꯊꯣꯛꯅꯅꯕ ꯑꯃꯗꯤ ꯇꯣꯉꯥꯟ ꯇꯣꯉꯥꯟꯕ ꯕꯤꯚꯥꯒꯁꯤꯡꯅ ꯖꯤꯂꯥ ꯑꯁꯤꯗ ꯄꯥꯏꯈꯠꯂꯤꯕ ꯇꯣꯉꯥꯟ ꯇꯣꯉꯥꯟꯕ ꯆꯥꯎꯈꯠ ꯊꯧꯔꯥꯡꯒꯤ ꯁ꯭ꯀꯤꯝꯁꯤꯡ ꯑꯃꯗꯤ ꯄ꯭ꯔꯣꯖꯦꯛꯁꯤꯡ ꯍꯟꯅ ꯌꯦꯡꯁꯤꯟꯈꯤ꯫ ꯏꯝꯐꯥꯜ ꯋꯦꯁ ꯗꯤꯁꯇ꯭ꯔꯤꯛ ꯑꯦꯗꯃꯤꯅꯤꯁꯇ꯭ꯔꯦꯁꯟꯅ ꯅꯦꯁꯅꯦꯜ ꯔꯣꯗ ꯁꯦꯐꯇꯤ ꯃꯟꯊ 2026ꯀ ꯃꯔꯤ ꯂꯩꯅꯅ ꯃꯤꯌꯥꯝꯗ ꯂꯝꯕꯤꯒꯤ ꯅꯤꯌꯣꯝ ꯉꯥꯛꯅ ꯆꯠꯅꯅꯕ ꯑꯃꯗꯤ ꯅꯤꯡꯊꯤꯅ ꯈꯪꯍꯟꯕꯒꯤ ꯀꯦꯝꯄꯦꯟꯁꯤꯡ ꯆꯠꯊꯔꯤ꯫ ꯗꯤꯁꯇ꯭ꯔꯤꯛ ꯔꯣꯗ ꯁꯦꯐꯇꯤ ꯀꯃꯤꯇꯤ ꯏꯝꯐꯥꯜ ꯋꯦꯁ ꯑꯃꯁꯨꯡ ꯎꯔꯤꯄꯣꯛ ꯑꯄꯨꯟꯕ ꯂꯨꯞꯀꯤ ꯑꯄꯨꯟꯕ ꯀꯥꯡꯕꯨ ꯑꯃꯅ ꯉꯁꯤ ꯖꯤꯂꯥ ꯑꯁꯤꯒꯤ ꯎꯔꯤꯄꯣꯛ ꯂꯝꯕꯤꯗ ꯑꯈꯟꯅꯕ ꯌꯦꯡꯁꯤꯟꯕꯒꯤ ꯊꯕꯛ ꯆꯠꯊꯈ꯭ꯔꯦ꯫ ꯅꯦꯁꯅꯦꯜ ꯔꯣꯗ ꯁꯦꯐꯇꯤ ꯃꯟꯊ 2026ꯀ ꯃꯔꯤ ꯂꯩꯅꯅ ꯀꯥꯡꯄꯣꯛꯄꯤ ꯖꯤꯂꯥꯒꯤ ꯗꯤꯄꯨꯇꯤ ꯀꯃꯤꯁꯅꯔ ꯃꯍꯦꯁ ꯆꯧꯙꯨꯔꯤꯅ ꯉꯁꯤ ꯀꯥꯡꯄꯣꯛꯄꯤ DC mini secretariat ꯀꯝꯄ꯭ꯂꯦꯛꯁꯇꯒꯤ road safety awareness rally ꯂꯝꯊꯥꯈꯤ꯫ ꯁꯣꯔꯣꯛ ꯁꯨꯔꯛꯁꯥ ꯖꯤꯕꯟ ꯔꯛꯁꯥ ꯍꯥꯏꯕ ꯊꯤꯝꯗ ꯄꯥꯡꯊꯣꯛꯂꯤꯕ ꯊꯧꯔꯝ ꯑꯁꯤꯒꯤ ꯃꯅꯨꯡ ꯆꯟꯅ ꯔꯦꯂꯤ ꯑꯗꯨ ꯂꯝꯊꯥꯔꯗꯨꯅ ꯗꯤꯁꯇ꯭ꯔꯤꯛ ꯇ꯭ꯔꯥꯟꯁꯄꯣꯔꯠ ꯑꯣꯐꯤꯁꯥꯔ ꯃꯣꯍꯝꯃꯗ ꯔꯍꯤꯗꯨꯔ ꯔꯍꯃꯟꯅ ꯂꯝꯕꯤꯒꯤ ꯈꯨꯗꯣꯡꯊꯤꯕ ꯊꯧꯗꯣꯛꯇ ꯊꯣꯛꯇꯅꯕ ꯃꯤꯌꯥꯝꯅ ꯇ꯭ꯔꯥꯐꯤꯛꯀꯤ ꯅꯤꯌꯣꯝ ꯉꯥꯛꯅ ꯆꯠꯅꯕ ꯍꯥꯏꯈꯤ꯫ ꯊꯥꯕꯨꯝ ꯄꯥꯂꯟ ꯑꯁꯤꯒꯤ ꯃꯅꯨꯡ ꯆꯟꯅ ꯇ꯭ꯔꯥꯟꯁꯄꯣꯔꯠ ꯕꯤꯚꯥꯒꯅ ꯖꯤꯂꯥ ꯑꯁꯤꯒꯤ ꯁ꯭ꯀꯨꯜ, ꯀꯣꯂꯦꯖꯁꯤꯡꯗ ꯇ꯭ꯔꯥꯐꯤꯛꯀꯤ ꯅꯤꯇꯤ ꯅꯤꯌꯣꯝ ꯉꯥꯛꯅꯕ ꯑꯃꯁꯨꯡ ꯂꯝꯕꯤꯗ ꯈꯨꯗꯣꯡꯊꯤꯕ ꯊꯣꯛꯇꯅꯕ ꯃꯤꯌꯥꯝꯗ ꯚꯥꯞ ꯇꯥꯍꯟꯕꯒꯤ ꯊꯧꯔꯝ ꯀꯌꯥ ꯄꯥꯡꯊꯣꯛꯀꯅꯤ꯫ ꯔꯥꯖ꯭ꯌ ꯑꯁꯤꯗ ꯂꯩꯔꯤꯕ ꯃꯤꯇꯣꯞꯁꯤꯡ ꯈꯟꯗꯣꯛꯇꯨꯅ ꯃꯔꯝꯗꯝꯗ ꯍꯜꯍꯟꯈꯤꯗ꯭ꯔꯤꯉꯩ ꯃꯃꯥꯡꯗ ꯃꯤꯀꯣꯛ ꯊꯤꯕꯒꯤ ꯊꯕꯛ ꯄꯥꯏꯈꯠꯄ ꯇꯥꯔꯕꯗꯤ ꯂꯝꯗꯝ ꯑꯁꯤꯗ ꯂꯩꯔꯤꯕ ꯌꯦꯜꯍꯧꯃꯤꯁꯤꯡꯗ ꯆꯥꯎꯅ ꯆꯩꯊꯦꯡ ꯄꯤꯒꯅꯤ ꯍꯥꯏꯅ Campaign for Just and Fair Delimitationꯒꯤ convener Jitendra ꯅꯤꯉꯣꯝꯕꯅ ꯍꯥꯏꯔꯤ꯫ ꯀꯨꯝꯕꯤ ꯀꯦꯟꯗ꯭ꯔꯒꯤ ꯋꯥꯉꯨ ꯁꯝꯕꯜ ꯂꯩꯁꯦꯝꯕ ꯁꯪꯂꯦꯟꯗ ꯄꯥꯡꯊꯣꯛꯄ ꯃꯤꯐꯝ ꯑꯃꯗ ꯋꯥ ꯉꯥꯡꯕꯗ ꯁ꯭ꯔꯤ ꯖꯤꯇꯦꯟꯗ꯭ꯔ ꯅꯤꯉꯣꯝꯕꯅ ꯍꯥꯏ, ꯔꯥꯖ꯭ꯌ ꯑꯁꯤꯗ ꯂꯣꯟꯅ ꯆꯪꯁꯤꯜꯂꯛꯇꯨꯅ ꯂꯩꯔꯤꯕ ꯃꯤꯇꯣꯞꯁꯤꯡ ꯈꯟꯗꯣꯛꯅꯕ ꯍꯣꯠꯅꯕꯗ ꯃꯤꯌꯥꯝꯅ ꯑꯃꯠꯇ ꯑꯣꯏꯅ ꯊꯕꯛ ꯇꯧꯃꯤꯟꯅꯕ ꯆꯪꯏ꯫ ꯂꯩꯕꯥꯛ ꯑꯁꯤꯒꯤ ꯑꯣꯏꯅ ꯍꯟꯗꯛ ꯆꯍꯤ ꯑꯁꯤꯒꯤ ꯑꯦꯄ꯭ꯔꯤꯜ ꯊꯥꯗꯒꯤ ꯄꯥꯡꯊꯣꯛꯄ ꯍꯧꯒꯗꯧꯔꯤꯕ ꯁꯦꯟꯁꯁꯀꯤ ꯀꯤ ꯊꯕꯛ ꯊꯧꯔꯝ ꯑꯁꯤ ꯅꯤꯌꯣꯝ ꯆꯨꯝꯅ ꯄꯥꯡꯊꯣꯛꯅꯕ ꯍꯣꯠꯅꯕ ꯇꯉꯥꯏꯐꯗꯦ꯫ ꯑꯍꯨꯝꯁꯨꯕ ꯂꯧꯕꯨꯛ ꯇꯣꯡꯕꯝ ꯁ꯭ꯌꯥꯝꯗꯦꯕ ꯑꯦꯋꯥꯔꯗ 2025 ꯁꯛꯅꯥꯏꯔꯕ ꯊꯤꯌꯦꯇꯔ ꯄꯔꯁꯅꯦꯂꯤꯇꯤ ꯕꯤ ꯖꯨꯒꯣꯜꯆꯟꯗ꯭ꯔ ꯁꯔꯃ ꯑꯃꯗꯤ ꯀꯁꯥꯔꯒꯤ ꯑꯏꯕ ꯃꯩꯁꯅꯥꯝ ꯕꯤꯔꯃꯅꯤ ꯁꯤꯡꯗ ꯄꯤꯔꯦ꯫ ꯏꯝꯐꯥꯜꯒꯤ BT ꯔꯣꯗꯇ ꯂꯩꯕ ꯔꯨꯞꯃꯍꯜ ꯊꯤꯌꯦꯇꯔꯗ ꯉꯁꯤ ꯄꯥꯡꯊꯣꯛꯈꯤꯕ ꯊꯧꯔꯝꯗ ꯃꯅꯥꯁꯤꯡ ꯑꯗꯨ ꯂꯥꯟꯊꯣꯛꯈꯤꯕꯅꯤ꯫ ꯃꯅꯥꯁꯤꯡ ꯑꯗꯨ ꯃꯈꯣꯏꯒꯤ ꯏꯃꯨꯡ ꯃꯅꯨꯡꯁꯤꯡꯒꯤ ꯃꯤꯑꯣꯏꯁꯤꯡꯅ ꯄꯤꯕꯅꯤ꯫ ꯃꯅꯥ ꯂꯥꯟꯊꯣꯛꯄꯒꯤ ꯊꯧꯔꯝꯗ ꯂꯧꯔꯦꯝꯕꯝ ꯔꯥꯃꯦꯁꯣꯔ ꯃꯤꯇꯩ MLA, ꯊꯕꯛꯇꯒꯤ ꯄꯣꯊꯥꯔꯕ ꯄ꯭ꯔꯣꯐꯦꯁꯔ ꯊꯤꯌꯥꯝ ꯖꯥꯒꯦꯟꯗ꯭ꯔ ꯑꯃꯁꯨꯡ ꯑꯀꯥꯁꯕꯥꯅꯤ ꯏꯝꯐꯥꯜꯒꯤ ꯍꯥꯟꯅꯒꯤ ꯄ꯭ꯔꯣꯒ꯭ꯔꯥꯝ ꯍꯦꯗ ꯑꯙꯤꯀꯥꯔꯤꯃꯌꯨꯝ ꯒꯤꯔꯆꯟꯗ꯭ꯔ ꯁꯔꯃ ꯁꯔꯨꯛ ꯌꯥꯈꯤ꯫ ꯁꯥꯍꯤꯇ꯭ꯌ ꯁꯦꯕꯥ ꯁꯃꯤꯇꯤ ꯀꯛꯆꯤꯡ ꯂꯤꯡꯈꯠꯈꯤꯕꯒꯤ 59ꯁꯨꯕ ꯀꯨꯝꯑꯣꯟ ꯊꯧꯔꯝ ꯉꯁꯤ ꯖꯤꯂꯥ ꯑꯁꯤꯗ ꯂꯩꯕ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔꯗ ꯄꯥꯡꯊꯣꯛꯈ꯭ꯔꯦ ꯑꯃꯁꯨꯡ ꯇꯣꯉꯥꯟ ꯇꯣꯉꯥꯟꯕ ꯁꯥꯍꯤꯇ꯭ꯌꯒꯤ ꯃꯅꯥꯁꯤꯡꯁꯨ ꯌꯦꯟꯊꯣꯛꯈꯤ꯫ ꯊꯧꯔꯝ ꯑꯗꯨꯗ ꯔꯥꯖ꯭ꯌꯒꯤ ꯌꯨꯊ ꯑꯦꯐꯤꯌꯔꯁ ꯑꯦꯟ ꯁ꯭ꯄꯣꯔꯠꯁ ꯕꯤꯚꯥꯒꯀꯤ ꯁꯦꯀ꯭ꯔꯦꯇꯔꯤ ꯅꯥꯎꯔꯦꯝ ꯄ꯭ꯔꯕꯤꯟ, ꯏꯟꯀꯝ ꯇꯦꯛꯁ ꯀꯣꯜꯀꯇꯥꯒꯤ ꯄ꯭ꯔꯤꯟꯁꯤꯄꯥꯜ ꯀꯃꯤꯁꯅꯔ ꯅꯥꯎꯔꯦꯝ ꯕꯥꯅꯤꯇꯥ, DM ꯌꯨꯅꯤꯚꯔꯁꯤꯇꯤꯒꯤ ꯍꯥꯟꯅꯒꯤ ꯚꯥꯏꯁ ꯆꯥꯟꯁꯦꯂꯔ ꯄ꯭ꯔꯣꯐꯦꯁꯔ ꯅꯣꯡꯃꯥꯏꯊꯦꯝ ꯔꯥꯖꯃꯣꯍꯟ ꯌꯥꯎꯅ ꯃꯤꯑꯣꯏ ꯀꯌꯥ ꯁꯔꯨꯛ ꯌꯥꯈꯤ꯫ ꯑꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯁꯔꯀꯥꯔꯅ ꯂꯩꯕꯥꯛ ꯑꯁꯤꯒꯤ ꯃꯤꯄꯨꯝ ꯈꯨꯗꯤꯡꯃꯛꯀꯤ ꯌꯥꯏꯐꯅꯕ ꯊꯧꯔꯥꯡ ꯀꯌꯥ ꯃꯤꯆꯪ ꯃꯤꯈꯥꯏ ꯅꯥꯏꯗꯅ ꯄꯥꯏꯈꯠꯂꯤ꯫ ꯒꯅꯇꯟꯇ꯭ꯔ ꯍꯥꯏꯕꯁꯤ ꯈ꯭ꯋꯥꯏꯗꯒꯤ ꯁꯣꯠꯊꯔꯕ ꯀꯥꯡꯂꯨꯞꯇ ꯐꯥꯎꯕ ꯁꯔꯀꯥꯔꯒꯤ ꯊꯕꯛ ꯊꯧꯔꯝꯁꯤꯡꯒꯤ ꯀꯥꯟꯅꯕ ꯌꯧꯍꯟꯕ ꯑꯗꯨꯅꯤ꯫ ꯅꯩ ꯗꯤꯜꯂꯤꯗ ꯂꯩꯕ ꯁꯪꯕꯤꯙꯥꯟ ꯁꯗꯟꯗ ꯉꯁꯤ ꯄꯥꯡꯊꯣꯛꯄ ꯀꯃꯟꯋꯦꯜꯊ ꯂꯩꯕꯥꯛꯁꯤꯡꯒꯤ ꯁ꯭ꯄꯤꯀꯔꯁ ꯑꯃꯁꯨꯡ ꯄ꯭ꯔꯤꯁꯥꯏꯗꯤꯡ ꯑꯣꯐꯤꯁꯥꯔꯁꯤꯡꯒꯤ ꯃꯤꯐꯝꯗ ꯋꯥ ꯉꯥꯡꯕꯗ ꯄ꯭ꯔꯙꯥꯟ ꯃꯟꯇ꯭ꯔꯤꯅ ꯍꯥꯏ, ꯍꯧꯈꯤꯕ ꯆꯍꯤ ꯈꯔ ꯑꯁꯤꯗ ꯂꯩꯕꯥꯛ ꯑꯁꯤꯒꯤ ꯃꯤꯑꯣꯏ ꯀꯣꯇꯤ 25 ꯔꯣꯝ ꯂꯥꯏꯔꯕꯒꯤ ꯄꯟꯈꯩꯗꯒꯤ ꯂꯥꯞꯊꯣꯔꯛꯇꯨꯅ ꯐꯤꯕꯝ ꯐꯒꯠꯄ ꯍꯧꯔꯦ꯫ ꯑꯁꯤꯒꯨꯝꯕ ꯃꯤꯑꯣꯏꯁꯤꯡꯒꯤ ꯐꯤꯕꯝ ꯐꯒꯠꯍꯟꯕ ꯍꯥꯏꯕꯁꯤ ꯁꯔꯀꯥꯔ ꯑꯁꯤꯒꯤ ꯐꯤꯔꯦꯞꯅꯤ꯫ ꯂꯩꯕꯥꯛ ꯑꯁꯤꯒꯤ ꯇꯣꯉꯥꯟ ꯇꯣꯉꯥꯟꯕ ꯀꯥꯡꯂꯨꯞꯁꯤꯡꯅ ꯑꯃꯠꯇ ꯑꯣꯏꯕꯒꯤ ꯊꯧꯅꯥꯒ ꯂꯣꯏꯅꯅ ꯃꯥꯡꯂꯣꯝꯗ ꯆꯪꯁꯤꯟꯕꯗꯒꯤ ꯂꯩꯕꯥꯛ ꯑꯁꯤꯒꯤ ꯁꯦꯜ ꯊꯨꯝꯒꯤ ꯐꯤꯕꯝ ꯁꯤꯡꯊꯥꯅꯤꯡꯉꯥꯏ ꯑꯣꯏꯅ ꯐꯒꯠꯂꯛꯂꯤ꯫ ꯚꯥꯔꯠꯀꯤ UPI system ꯑꯁꯤ ꯃꯥꯂꯦꯝꯒꯤ ꯈ꯭ꯋꯥꯏꯗꯒꯤ ꯆꯥꯎꯕ ꯗꯤꯖꯤꯇꯦꯜ ꯄꯦꯃꯦꯟ ꯁꯤꯁꯇꯦꯝ ꯑꯃꯅꯤ ꯍꯥꯏꯅꯁꯨ ꯄ꯭ꯔꯙꯥꯟ ꯃꯟꯇ꯭ꯔꯤꯅ ꯁꯤꯡꯊꯥꯈꯤ꯫ ꯍꯧꯖꯤꯛ ꯁꯥꯟꯅꯕꯒꯤ ꯄꯥꯎ ꯉꯥꯡꯕꯝ ꯑꯃꯨꯈꯣꯝꯕꯗꯒꯤ꯫ Manipur Adventure and Allied Sports Institute, ꯃꯥꯁꯤ ꯀꯩꯔꯥꯎ, ꯏꯝꯐꯥꯜ ꯏꯁꯅ ꯁꯤꯟꯗꯨꯅ ꯅꯨꯃꯤꯠ 5ꯅꯤ ꯆꯠꯊꯒꯗꯕ ꯋꯤꯟꯇꯔ ꯑꯦꯗꯚꯦꯟꯆꯔ ꯀꯦꯝꯞ ꯄꯥꯡꯊꯣꯛꯂꯤ꯫ ꯉꯁꯤ ꯅꯤꯅꯤ ꯆꯟꯕ ꯅꯨꯃꯤꯠꯇ ꯌꯣꯒ ꯅꯣꯠ ꯄ꯭ꯔꯦꯛꯇꯤꯁ, ꯖꯨꯃꯔꯤꯡ ꯄ꯭ꯔꯦꯛꯇꯤꯁꯀꯤ ꯃꯇꯥꯡꯗ ꯁꯥꯟꯅꯔꯣꯏꯁꯤꯡꯗ ꯇ꯭ꯔꯦꯅꯤꯡ ꯄꯤꯈꯤ꯫ ꯂꯣꯏꯅꯅ ꯏꯟꯗꯤꯌꯟ ꯔꯦꯗ ꯀ꯭ꯔꯣꯁ ꯁꯣꯁꯥꯏꯇꯤꯒꯤ ꯀꯥꯡꯕꯨꯅ ꯐꯥꯔꯁ ꯑꯦꯗꯀꯤ ꯃꯇꯥꯡꯗ ꯇꯥꯛꯄꯤ ꯇꯝꯕꯤꯈꯤ꯫ 18ꯁꯨꯕ ꯃꯅꯤꯄꯨꯔ ꯁ꯭ꯇꯦꯠ ꯂꯤꯒ 2025-26ꯀꯤ ꯉꯁꯤ ꯂꯝꯂꯣꯡ ꯊꯣꯡꯈꯣꯡꯗ ꯂꯩꯕ ꯑꯥꯔꯇꯤꯐꯤꯁꯤꯌꯦꯜ ꯇꯔꯐ ꯒ꯭ꯔꯥꯎꯟꯗ ꯁꯥꯟꯅꯈꯤꯕ ꯃꯦꯆ ꯑꯃꯗ ꯌꯨꯅꯥꯏꯇꯦꯗ ꯄ꯭ꯔꯣꯒ꯭ꯔꯦꯁꯤꯚ ꯑꯦꯗꯜꯠ ꯑꯦꯁꯣꯁꯤꯌꯦꯁꯟꯅ ꯇꯤꯗꯤꯝ ꯔꯣꯗ ꯑꯦꯊꯂꯦꯇꯤꯛ ꯌꯨꯅꯤꯌꯟꯕꯨ ꯄꯥꯟꯖꯤꯜ 4-1ꯗ, ꯑꯗꯨꯒ ꯏꯝꯐꯥꯜ FAꯅ ꯌꯨꯊ ꯗꯤꯕꯂꯞꯃꯦꯟꯠ ꯑꯣꯔꯒꯅꯥꯏꯖꯦꯁꯟꯕꯨ ꯄꯥꯟꯖꯤꯜ 2-1ꯗ ꯊꯣꯏꯈ꯭ꯔꯦ꯫ ꯃꯉꯥꯁꯨꯕ MNCA super flat ꯇ꯭ꯔꯣꯐꯤꯒꯤ ꯉꯁꯤ ꯁꯥꯟꯅꯈꯤꯕ ꯃꯦꯆꯇ ꯔꯨꯜ ꯃꯩꯇ꯭ꯔꯝꯅ KASC ꯈꯣꯃꯤꯗꯣꯞꯄꯨ ꯋꯤꯀꯦꯠ 6ꯇ ꯊꯣꯏꯈ꯭ꯔꯦ꯫ ꯊꯧꯕꯥꯜꯒꯤ ꯈꯥꯉꯕꯣꯛ ꯄꯥꯔꯠ 3ꯗ ꯂꯩꯕ ꯄꯕ꯭ꯂꯤꯛ ꯒ꯭ꯔꯥꯎꯟꯗ ꯁꯥꯟꯅꯈꯤꯕ ꯃꯦꯆꯇꯅ PCC ꯃꯌꯥꯏ ꯀꯣꯏꯕꯤꯅ KSDO ꯀ꯭ꯌꯥꯝꯒꯩꯕꯨ ꯔꯟ 56ꯇ ꯊꯣꯏꯈꯤ꯫ ꯂꯪꯊꯕꯥꯜ ꯄꯕ꯭ꯂꯤꯛ ꯒ꯭ꯔꯥꯎꯟꯗ ꯆꯠꯊꯔꯤꯕ 22ꯁꯨꯕ ꯃꯅꯤꯄꯨꯔ ꯚꯦꯇꯔꯟ ꯀ꯭ꯔꯤꯀꯦꯠ ꯇꯨꯔꯅꯥꯃꯦꯟꯠ 2025-26ꯀꯤ ꯉꯁꯤ ꯁꯥꯟꯅꯈꯤꯕ ꯃꯔꯤꯁꯨꯕ ꯀ꯭ꯋꯥꯔꯇꯔ ꯐꯥꯏꯅꯦꯜ ꯃꯦꯆꯇ YWC ꯂꯪꯊꯕꯥꯜꯅ SUSBC ꯁꯒꯣꯜꯕꯟꯕꯨ ꯋꯤꯀꯦꯠ 6ꯇ ꯊꯣꯏꯈꯤ꯫ ꯏꯝꯐꯥꯜ ꯏꯁꯀꯤ ꯀꯣꯟꯊꯥ ꯑꯍꯂꯨꯞꯇ ꯂꯩꯕ YCCICꯅ ꯁꯤꯟꯗꯨꯅ ꯏꯕꯨꯙꯧ ꯃꯥꯔꯖꯤꯡ ꯂꯝꯄꯥꯛꯇ ꯆꯠꯊꯔꯤꯕ 13ꯁꯨꯕ ꯌꯨꯝꯅꯥꯝ ꯔꯥꯁꯃꯅꯤ Memorial Invitation Under 15 Boys and Women Hockey Tournamentꯀꯤ ꯉꯁꯤ ꯁꯥꯟꯅꯈꯤꯕ ꯅꯨꯄꯥ ꯃꯆꯥꯒꯤ ꯃꯦꯆꯁꯤꯡꯗ ICU ꯂꯥꯏꯔꯤꯛ ꯌꯦꯡꯐꯝ ꯂꯩꯀꯥꯏꯅ YCCICA ꯀꯣꯟꯊꯥ ꯑꯍꯂꯨꯞꯄꯨ ꯄꯥꯟꯖꯤꯜ 15ꯗ ꯊꯣꯏꯈ꯭ꯔꯦ꯫ ꯃꯩꯔꯥ ꯕꯥꯁꯤꯈꯣꯡꯅ ꯐꯥꯝ ꯊꯥꯡꯃꯩꯕꯟ ꯌꯨꯝꯅꯥꯝ ꯂꯩꯀꯥꯏꯕꯨ ꯄꯥꯟꯖꯤꯜ 13-0ꯗ ꯊꯣꯏꯈ꯭ꯔꯦ꯫ ꯅꯨꯄꯤ ꯃꯆꯥꯒꯤ ꯁꯥꯟꯅꯈꯤꯕ ꯃꯦꯆꯇ TWC ꯇꯧꯕꯨꯡꯈꯣꯡꯅ YCCICD ꯀꯣꯟꯊꯥ ꯑꯍꯂꯨꯞꯄꯨ ꯄꯥꯟꯖꯤꯜ 3-1ꯗ, ꯑꯗꯨꯒ ꯑꯥꯏꯗꯤꯌꯦꯜ ꯇꯦꯔꯥꯛ ꯕꯖꯥꯔꯅ ꯁꯦꯌꯣ ꯁꯤꯡꯖꯃꯩꯕꯨ ꯄꯥꯟꯖꯤꯜ 8-0ꯗ ꯊꯣꯏꯈ꯭ꯔꯦ꯫ ꯊꯥ ꯑꯁꯤꯒꯤ 10ꯗꯒꯤ 11 ꯐꯥꯎꯕ ꯎꯔꯤꯁꯥꯗ ꯄꯥꯡꯊꯣꯛꯈꯤꯕ 12ꯁꯨꯕ Eastern India Men's and Women Body Building and Physique Sports Championshipꯇ kilogram 90ꯒꯤ ꯀꯦꯇꯥꯒꯣꯔꯤꯗ ꯁꯅꯥꯒꯤ ꯇꯀꯃꯥꯟ ꯂꯧꯗꯨꯅ ꯑꯣꯚꯔꯑꯣꯜ ꯆꯦꯝꯄꯤꯌꯟ ꯇꯥꯏꯇꯜ ꯂꯧꯔꯛꯈꯤꯕ ꯈꯦꯇ꯭ꯔꯤꯃꯌꯨꯝ ꯅꯤꯔꯖ, ꯀꯤꯂꯣꯒ꯭ꯔꯥꯝ 75ꯒꯤ ꯀꯦꯇꯥꯒꯣꯔꯤꯗ ꯁꯦꯟꯖꯦꯡꯒꯤ ꯇꯀꯃꯥꯟ ꯂꯧꯔꯛꯈꯤꯕ ꯅꯥꯎꯔꯦꯝ ꯐ꯭ꯔꯦꯗꯤ ꯁꯤꯡ, ꯑꯗꯨꯒ ꯅꯨꯄꯤꯒꯤ ꯕꯣꯗꯤ ꯕꯤꯜꯗꯤꯡꯗ ꯃꯉꯥꯁꯨꯕ ꯄꯣꯖꯤꯁꯟ ꯂꯧꯔꯛꯈꯤꯕ ꯐꯤꯂꯥ ꯌꯦꯡꯌꯥꯕꯨ ꯏꯝꯐꯥꯜ ꯏꯟꯇꯔꯅꯦꯁꯅꯦꯜ ꯑꯦꯌꯥꯔꯄꯣꯔꯠꯇ ꯍꯔꯥꯎ ꯇꯌꯥꯝꯅ ꯑꯣꯛꯈ꯭ꯔꯦ꯫ ꯗꯤꯖꯃꯅꯤ꯫ ꯑꯔꯣꯏꯕꯗ ꯃꯔꯨꯑꯣꯏꯕ ꯄꯥꯎ ꯑꯃꯨꯛ꯫ ꯂꯥꯟꯃꯤꯒꯤ ꯅꯨꯃꯤꯠꯀ ꯃꯔꯤ ꯂꯩꯅꯅ Chief of Army Staff Commendation 2026ꯀꯤꯗꯃꯛ ꯄꯔꯁꯅꯦꯜ 747ꯇ ꯃꯅꯥ ꯄꯤꯅꯕ ꯂꯥꯎꯊꯣꯛꯈ꯭ꯔꯦ꯫ ꯃꯅꯤꯄꯨꯔ ꯁ꯭ꯇꯥꯐ ꯁꯦꯂꯦꯛꯁꯟ ꯀꯃꯤꯁꯟꯒꯤ ꯆꯦꯌꯔꯄꯔꯁꯟ ꯇꯤ ꯔꯟꯖꯤꯠꯅ ꯍꯥꯏꯔꯤ, ꯃꯅꯤꯄꯨꯔꯗ ꯑꯍꯥꯟꯕ ꯑꯣꯏꯅ ꯄꯔꯤꯈ꯭ꯌꯥ ꯄꯥꯡꯊꯣꯛꯄ ꯃꯇꯝꯗ ꯀꯝꯄ꯭ꯌꯨꯇꯔ ꯕꯦꯁ ꯇꯦꯁꯇꯤꯡ ꯃꯣꯗꯇ ꯄꯥꯡꯊꯣꯛꯅꯕ ꯊꯧꯔꯥꯡ ꯇꯧꯔꯦ꯫ ꯚꯥꯔꯠꯅ ꯌꯨꯝꯕꯨ ꯑꯣꯏꯗꯨꯅ ꯖꯅꯋꯥꯔꯤ 21ꯗꯒꯤ 23 ꯐꯥꯎꯕ ꯅꯩ ꯗꯤꯜꯂꯤꯗ The India International Conference on Democracy and Election Management ꯍꯥꯏꯕꯁꯤꯒꯤ ꯃꯇꯥꯡꯗ ꯃꯤꯐꯝ ꯑꯃ ꯄꯥꯡꯊꯣꯛꯀꯗꯧꯔꯤ꯫ ꯚꯤꯂꯦꯖ ꯗꯤꯐꯦꯟꯁ ꯐꯣꯔꯁ, VDF ꯄꯔꯁꯅꯦꯜꯁꯤꯡꯒꯤ ꯊꯥꯒꯤ ꯔꯤꯃ꯭ꯌꯨꯅꯔꯦꯁꯟ ꯂꯨꯄꯥ 14,400ꯗ ꯍꯦꯟꯒꯠꯂꯦ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯁꯔꯀꯥꯔꯅ ꯂꯩꯕꯥꯛ ꯑꯁꯤꯒꯤ ꯃꯤꯄꯨꯝ ꯈꯨꯗꯤꯡꯃꯛꯀꯤ ꯌꯥꯏꯐꯅꯕ ꯊꯧꯔꯥꯡ ꯀꯌꯥ ꯃꯤꯆꯪ ꯃꯤꯈꯥꯏ ꯅꯥꯏꯗꯅ ꯄꯥꯏꯈꯠꯂꯤ꯫ ꯄꯥꯎ ꯂꯣꯏꯖꯔꯦ꯫